ꯃꯅꯤꯄꯨꯔ ꯅ꯭ꯌꯨꯁ ꯆꯦꯅꯦꯜꯅ ꯃꯌꯥꯝꯕꯨ ꯇꯔꯥꯝꯅ ꯑꯣꯛꯆꯕ ꯂꯣꯏꯅꯅ ꯉꯁꯤꯒꯤ ꯃꯔꯨꯑꯣꯏꯕ ꯄꯥꯎꯁꯤꯡ ꯄꯤꯖꯔꯤ꯫ ꯃꯆꯥ ꯑꯅꯤ ꯂꯩꯔꯕꯤ ꯃꯧ ꯅꯍꯥ ꯑꯃ ꯆꯤꯡꯅꯅꯤꯡꯉꯥꯏ ꯑꯣꯏꯕ ꯃꯑꯣꯡꯗ ꯁꯤꯔꯗꯨꯅ ꯂꯩꯔꯝꯕꯗꯒꯤ ꯃꯤꯌꯥꯝꯅ ꯑꯀꯟꯕ ꯏꯔꯥꯡ ꯍꯧꯈ꯭ꯔꯦ꯫ ꯃꯆꯥ ꯑꯅꯤ ꯂꯩꯔꯕꯤ ꯃꯧ ꯅꯍꯥ ꯑꯃ ꯆꯤꯡꯅꯅꯤꯡꯉꯥꯏ ꯑꯣꯏꯕ ꯃꯑꯣꯡꯗ ꯁꯤꯗꯨꯅ ꯂꯩꯔꯝꯂꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯂꯩꯈꯤꯗ꯭ꯔꯕꯤ ꯅꯨꯄꯤ ꯑꯗꯨ ꯋꯥꯡꯒꯣꯏ ꯄꯨꯂꯤꯁ ꯁ꯭ꯇꯦꯁꯟꯅ ꯀꯣꯟꯕ ꯋꯥꯡꯒꯣꯏ ꯈꯥꯏꯗꯦꯝ ꯂꯩꯀꯥꯏꯗꯒꯤ ꯈꯥꯏꯗꯦꯝ ꯑꯣꯡꯕꯤ ꯆꯥꯎꯕꯤ, ꯆꯍꯤ 26, ꯃꯄꯨꯔꯣꯏꯕꯒꯤ ꯃꯃꯤꯡꯅ ꯈꯥꯏꯗꯦꯝ ꯕꯣꯏꯅꯥꯎ ꯑꯦꯂꯥꯏꯁ ꯅꯔꯦꯁꯣꯔ, ꯑꯄꯣꯛꯄ ꯈꯥꯏꯗꯦꯝ ꯏꯉꯣꯆꯥ ꯀꯧꯏ ꯍꯥꯏꯔꯤ꯫ ꯈꯥꯏꯗꯦꯝ ꯑꯣꯡꯕꯤ ꯆꯥꯎꯕꯤ ꯑꯁꯤ ꯃꯆꯥꯅꯨꯄꯥ ꯆꯍꯤ 12 ꯑꯃꯗꯤ ꯃꯆꯥꯅꯨꯄꯤ ꯆꯍꯤ 6 ꯁꯨꯔꯕꯤ ꯑꯅꯤ ꯂꯩꯔꯤꯕꯅꯤ꯫ ꯃꯍꯥꯛ ꯉꯔꯥꯡ ꯅꯨꯃꯤꯗꯥꯡ ꯄꯨꯡ 8 ꯔꯣꯝ ꯇꯥꯔꯛꯄ ꯑꯗꯨꯋꯥꯏꯗ ꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯈꯤꯕꯅꯤ ꯍꯥꯏꯔꯤ꯫ ꯄꯥꯎ ꯑꯁꯤꯅ ꯍꯥꯏ, ꯉꯁꯤ ꯅꯨꯃꯤꯠ ꯌꯨꯡꯕ ꯃꯇꯨꯡ ꯄꯨꯡ 12 ꯈꯔ ꯍꯦꯜꯂꯛꯄꯗ ꯂꯩꯀꯥꯏ ꯑꯗꯨꯒꯤ ꯃꯤꯑꯣꯏ ꯑꯃꯅ ꯈꯥꯏꯗꯦꯝ ꯂꯩꯀꯥꯏ ꯑꯃꯗꯤ ꯊꯤꯌꯥꯝꯒ ꯀꯣꯟꯅꯕꯗ ꯂꯩꯕ ꯂꯥꯏ ꯄꯥꯈꯪꯕꯒꯤ ꯂꯥꯏꯕꯨꯡ ꯃꯅꯥꯛꯇ ꯂꯩꯕ ꯎꯃꯪ ꯑꯃꯒꯤ ꯍꯩꯕꯣꯡ ꯄꯥꯝꯕꯤ ꯑꯃꯒꯤ ꯃꯈꯣꯡꯗ ꯎꯞꯁꯤꯜꯂꯒ ꯇꯥꯗꯨꯅ ꯂꯩꯔꯝꯕ ꯅꯨꯄꯤ ꯑꯃꯒꯤ ꯑꯁꯤꯕ ꯍꯛꯆꯥꯡ ꯊꯦꯡꯅꯔꯛꯈꯤꯕꯅꯤ꯫ ꯋꯥꯡꯒꯣꯏ ꯄꯨꯂꯤꯁ ꯑꯃꯗꯤ ꯁꯦꯟꯇ꯭ꯔꯦꯜ ꯐꯣꯔꯁ ꯑꯃꯗꯤ ꯐꯣꯔꯦꯟꯁꯤꯛꯀꯤ ꯇꯤꯝ ꯂꯥꯛꯇꯨꯅ ꯑꯁꯤꯕ ꯍꯛꯆꯥꯡ ꯑꯗꯨ ꯂꯧꯈꯠꯅꯅꯕ ꯍꯣꯠꯅꯔꯤꯉꯩꯗ ꯅꯨꯄꯤ ꯃꯄꯥꯝꯂꯣꯝꯗꯒꯤ ꯂꯥꯛꯄ ꯃꯤꯑꯣꯏꯁꯤꯡꯅ ꯃꯐꯝ ꯑꯗꯨꯗ ꯊꯣꯝꯖꯤꯜꯂꯛꯇꯨꯅ ꯑꯀꯟꯕ ꯏꯔꯥꯡ ꯍꯧꯔꯛꯈꯤ꯫ ꯏꯔꯥꯡ ꯑꯗꯨ ꯀꯟꯇ꯭ꯔꯣꯜ ꯇꯧꯅꯅꯕ ꯁꯦꯀ꯭ꯌꯨꯔꯤꯇꯤ ꯐꯣꯔꯁꯀꯤ ꯀꯥꯡꯕꯨꯒꯤ ꯃꯥꯏꯀꯩꯗꯒꯤ ꯇꯤꯌꯔ ꯒ꯭ꯌꯥꯁ ꯁꯦꯜ ꯀꯌꯥ ꯀꯥꯞꯇꯨꯅ ꯀꯟꯇ꯭ꯔꯣꯜ ꯇꯧꯈꯤ꯫ ꯐꯣꯔꯦꯟꯁꯤꯛꯀꯤ ꯇꯤꯝꯅ ꯌꯦꯡꯁꯤꯜꯂꯕ ꯃꯇꯨꯡꯗ ꯅꯨꯄꯤ ꯑꯗꯨꯒꯤ ꯑꯁꯤꯕ ꯍꯛꯆꯥꯡ ꯑꯗꯨ ꯔꯤꯝꯁꯀꯤ ꯕꯤꯔꯦꯟꯁꯪꯗ ꯄꯣꯁꯃꯣꯔꯇꯦꯝꯒꯤꯗꯃꯛ ꯄꯨꯈ꯭ꯔꯦ ꯍꯥꯏꯔꯤ꯫ ꯑꯃꯔꯣꯝꯗ ꯂꯩꯈꯤꯗ꯭ꯔꯕ ꯅꯨꯄꯤ ꯑꯗꯨꯒꯤ ꯈꯣꯏꯁꯥꯎꯅꯔꯕ ꯃꯄꯥꯝꯒꯤ ꯃꯤꯑꯣꯏ ꯀꯌꯥꯅ ꯅꯨꯄꯥ ꯃꯌꯨꯝꯗ ꯊꯣꯝꯖꯤꯜꯂꯛꯇꯨꯅ ꯌꯨꯝ ꯑꯃꯗꯤ ꯄꯣꯠꯆꯩ ꯀꯌꯥ ꯊꯨꯒꯥꯏꯗꯨꯅ ꯆꯥꯎꯅ ꯑꯃꯥꯡ ꯑꯇꯥ ꯊꯣꯛꯍꯟꯈ꯭ꯔꯦ꯫ ꯏꯔꯥꯡ ꯑꯗꯨ ꯄꯨꯂꯤꯁꯀꯤ ꯀꯥꯡꯕꯨꯅ ꯃꯇꯝ ꯆꯥꯅ ꯂꯥꯛꯁꯤꯟꯈꯤ ꯍꯥꯏꯔꯤ꯫ ꯃꯅꯤꯄꯨꯔꯗ ꯃꯤꯌꯥꯝꯒꯤ ꯂꯩꯉꯥꯛ ꯑꯃ ꯖꯅꯋꯥꯔꯤ 26ꯀꯤ ꯃꯃꯥꯡꯗ ꯂꯩꯍꯟꯅꯅꯕ BJPꯅ ꯊꯧꯔꯥꯡ ꯇꯧꯔꯤ꯫ ꯃꯅꯤꯄꯨꯔꯗ ꯄ꯭ꯔꯁꯤꯗꯦꯟꯠ ꯔꯨꯜ ꯂꯩꯔꯤꯉꯩ ꯆꯩꯔꯛ ꯑꯁꯤ ꯂꯥꯛꯀꯗꯧꯔꯤꯕ ꯆꯍꯤ ꯁꯣꯛ 2026ꯀꯤ ꯖꯅꯋꯥꯔꯤ 26 ꯐꯥꯎꯒꯤ ꯃꯅꯨꯡꯗ ꯑꯅꯧꯕ ꯂꯩꯉꯥꯛ ꯑꯃ ꯁꯦꯝꯅꯅꯕ ꯚꯥꯔꯇꯤꯌ ꯖꯅꯇꯥ ꯄꯥꯔꯇꯤ, BJPꯅ ꯊꯧꯔꯥꯡ ꯇꯧꯔꯤ꯫ ꯅ꯭ꯌꯨ ꯗꯤꯜꯂꯤꯗ ꯕꯦꯁ ꯇꯧꯕ TV9ꯅ ꯔꯤꯄꯣꯔꯠ ꯇꯧꯔꯛꯈꯤꯕꯗ ꯑꯅꯧꯕ ꯂꯩꯉꯥꯛ ꯑꯗꯨꯗ ꯃꯅꯤꯄꯨꯔꯒꯤ MLA 44ꯅ ꯁꯧꯒꯠꯀꯅꯤ꯫ ꯑꯗꯨꯝ ꯑꯣꯏꯅꯃꯛ, ꯀꯨꯀꯤ ꯐꯨꯔꯨꯞꯀꯤ ꯑꯣꯏꯅꯗꯤ ꯁꯦꯄꯔꯦꯠ ꯌꯨꯅꯤꯌꯟ ꯇꯦꯔꯤꯇꯣꯔꯤ ꯅꯠꯇ꯭ꯔꯒ ꯑꯣꯇꯣꯅꯣꯃꯁ ꯑꯦꯗꯃꯤꯅꯤꯁꯇ꯭ꯔꯦꯁꯟ ꯗꯤꯃꯥꯟ ꯂꯩꯕꯅ ꯃꯔꯝ ꯑꯣꯏꯗꯨꯅ ꯌꯥꯎꯔꯣꯏꯗꯧꯔꯤ꯫ ꯂꯣꯏꯅꯅ ꯔꯥꯖꯅꯤꯇꯤꯒꯤ ꯂꯝꯕꯤ ꯑꯃ ꯁꯦꯝꯅꯅꯕ ꯍꯣꯠꯅꯕꯗ ꯈꯨꯗꯣꯡꯆꯥꯗꯕ ꯊꯣꯛꯂꯤ꯫ ꯁꯦꯟꯇ꯭ꯔꯦꯜ ꯒꯣꯚꯔꯟꯃꯦꯟꯠꯅ ꯋꯥꯔꯤ ꯁꯥꯟꯅꯗꯨꯅ ꯋꯥꯔꯣꯏꯁꯤꯟ ꯑꯃ ꯄꯨꯔꯛꯄ ꯄꯥꯝꯂꯤ꯫ ꯃꯤꯌꯥꯝꯒꯤ ꯑꯣꯏꯕ ꯌꯥꯅꯕ ꯑꯃ ꯁꯦꯝꯒꯠꯇꯨꯅ ꯇꯪꯗꯨ ꯂꯩꯇꯥꯕ ꯐꯤꯕꯝ ꯑꯃ ꯂꯩꯍꯟꯕ ꯍꯥꯏꯕꯁꯤ ꯑꯅꯧꯕ ꯂꯩꯉꯥꯛ ꯑꯗꯨꯒꯤ ꯈ꯭ꯋꯥꯏꯗꯒꯤ ꯆꯥꯎꯕ ꯁꯤꯡꯅꯕ ꯑꯃ ꯑꯣꯏꯒꯗꯧꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA 60 ꯂꯩꯕꯒꯤ ꯃꯅꯨꯡꯗ 44ꯅ ꯑꯅꯧꯕ ꯂꯩꯉꯥꯛ ꯑꯗꯨꯗ ꯁꯧꯒꯠꯀꯅꯤ꯫ MLA ꯃꯁꯤꯡꯒꯤ ꯑꯣꯏꯅꯗꯤ ꯆꯞ ꯆꯥꯅ ꯂꯩꯕ ꯍꯥꯏꯕꯗꯨꯗꯒꯤ ꯍꯦꯟꯗꯣꯛꯂꯕꯅꯤ꯫ ꯐꯤꯕꯝ ꯑꯁꯤ ꯌꯦꯡꯂꯒ BJPꯅ ꯃꯅꯤꯄꯨꯔꯒꯤ ꯃꯤꯌꯥꯝꯒꯤ ꯂꯩꯉꯥꯛ ꯑꯃ ꯑꯃꯨꯛ ꯍꯟꯖꯤꯟꯅꯕ ꯊꯧꯔꯥꯡ ꯇꯧꯔꯛꯄꯅꯤ ꯍꯥꯏꯔꯤ꯫ ꯗꯤꯁꯦꯝꯕꯔ 14ꯗ ꯅ꯭ꯌꯨ ꯗꯤꯜꯂꯤꯗ ꯂꯩꯕ BJP ꯍꯦꯗꯀ꯭ꯋꯥꯔꯇꯔꯗ ꯄꯥꯔꯇꯤ ꯑꯗꯨꯒꯤ ꯑꯣꯔꯒꯅꯥꯏꯖꯦꯁꯟ ꯃꯤꯅꯤꯁꯇꯔꯁꯤꯡ ꯌꯥꯎꯅ ꯃꯔꯨꯑꯣꯏꯕ ꯃꯤꯐꯝ ꯑꯃ ꯄꯥꯡꯊꯣꯛꯈꯤ꯫ ꯃꯤꯐꯝ ꯑꯗꯨꯗ ꯂꯩꯉꯥꯛ ꯁꯦꯝꯕꯒꯤ ꯂꯝꯕꯤ ꯑꯃ, ꯔꯣꯗ ꯃꯦꯞ ꯑꯃ ꯁꯦꯝꯅꯅꯕ ꯈꯟꯅꯈꯤ꯫ ꯀꯅꯥꯅ ꯆꯤꯐ ꯃꯤꯅꯤꯁꯇꯔꯒꯤ ꯀꯦꯟꯗꯤꯗꯦꯠ ꯑꯣꯏꯒꯅꯤ, ꯆꯨꯡꯁꯤꯟꯅꯔꯤꯕ ꯄꯥꯔꯇꯤꯁꯤꯡꯒ ꯀꯔꯝꯅ ꯆꯠꯃꯤꯟꯅꯒꯅꯤ ꯑꯃꯁꯨꯡ ꯑꯅꯧꯕ ꯂꯩꯉꯥꯛ ꯑꯃ ꯁꯦꯝꯕꯗ ꯑꯣꯏꯊꯣꯛꯄ ꯌꯥꯕ ꯔꯥꯖꯅꯤꯇꯤꯒꯤ ꯂꯝꯕꯤ ꯑꯃ ꯁꯦꯝꯒꯅꯤ ꯍꯥꯏꯕꯁꯤꯅꯤ꯫ BJPꯒꯤ ꯂꯨꯆꯤꯡꯕꯁꯤꯡꯅ ꯃꯅꯤꯄꯨꯔꯒꯤ ꯄ꯭ꯔꯁꯤꯗꯦꯟꯠ ꯔꯨꯜ ꯂꯧꯊꯣꯛꯇꯨꯅ ꯔꯤꯄꯕ꯭ꯂꯤꯛ ꯗꯦ ꯃꯃꯥꯡꯗ ꯑꯅꯧꯕ ꯂꯩꯕꯥꯛ ꯑꯃ ꯍꯟꯖꯤꯜꯍꯟꯅꯕ ꯄꯥꯝꯃꯤ꯫ ꯃꯇꯝ ꯁꯥꯡꯅ ꯔꯥꯖꯅꯤꯇꯤ ꯑꯃꯗꯤ ꯋꯥꯌꯦꯜ ꯊꯧꯗꯥꯡꯒꯤ ꯃꯇꯥꯡꯗ ꯂꯦꯞꯇꯨꯅ ꯂꯩꯔꯨꯔꯕ ꯃꯇꯨꯡꯗ ꯐꯤꯚꯝ ꯑꯃ ꯂꯣꯏꯁꯤꯟꯗꯨꯅ ꯑꯅꯧꯕ ꯂꯩꯉꯥꯛ ꯑꯃ ꯁꯦꯝꯒꯗꯕꯅꯤ꯫ ꯑꯗꯨꯝ ꯑꯣꯏꯅꯃꯛ, ꯍꯥꯏꯔꯤꯕ ꯈꯣꯡꯊꯥꯡ ꯑꯁꯤ ꯑꯔꯥꯏꯕ ꯑꯃꯗꯤ ꯑꯣꯏꯗ꯭ꯔꯤ꯫ ꯀꯨꯀꯤ ꯐꯨꯔꯨꯞꯀꯤ ꯑꯣꯏꯅ ꯑꯣꯔꯒꯅꯥꯏꯖꯦꯁꯟ ꯈꯔ, Kuki Human Rights Council, Village Volunteer, Kuki ꯖꯣꯃꯤꯅꯆꯤꯡꯕꯁꯤꯡꯅ separate union territory ꯅꯠꯇ꯭ꯔꯒ ꯑꯣꯇꯣꯅꯣꯃꯁ ꯑꯦꯗꯃꯤꯅꯤꯁꯇ꯭ꯔꯦꯁꯟ ꯑꯃ ꯗꯤꯃꯥꯟ ꯇꯧꯗꯨꯅ ꯂꯩꯔꯤ꯫ ꯗꯤꯁꯦꯝꯕꯔ 20ꯗ Village Volunteer of Eastern Zone Kuki Zomi ꯀꯧꯕ ꯑꯣꯔꯒꯅꯥꯏꯖꯦꯁꯟ ꯑꯃꯅ ꯊꯥꯗꯣꯔꯛꯈꯤꯕ ꯆꯦꯔꯣꯜꯗ ꯍꯥꯏ, ꯀꯨꯀꯤ MLAꯁꯤꯡꯅ ꯃꯩꯇꯩ MLAꯁꯤꯡꯒ ꯅ꯭ꯌꯨ ꯗꯤꯜꯂꯤꯗ ꯎꯅꯈꯤꯕ ꯑꯗꯨ ꯅꯨꯡꯅꯥꯡꯅꯤꯡꯉꯥꯏ ꯑꯣꯏ, ꯂꯣꯏꯅꯅ ꯃꯈꯣꯏꯅ ꯑꯅꯧꯕ ꯂꯩꯉꯥꯛ ꯑꯃ ꯁꯦꯝꯅꯕꯁꯨ ꯍꯣꯠꯅꯔꯤ꯫ ꯃꯔꯝ ꯑꯗꯨꯃꯛ ꯐꯨꯔꯨꯞ ꯑꯅꯤ ꯑꯁꯤꯒꯤ ꯃꯔꯛꯇ ꯍꯧꯖꯤꯛ ꯑꯣꯏꯔꯤꯕ ꯐꯤꯕꯝ ꯑꯗꯨ ꯈꯪꯒꯗꯕꯅꯤ꯫ ꯐꯨꯔꯨꯞ ꯑꯅꯤ ꯑꯁꯤ ꯍꯧꯖꯤꯛꯇꯤ ꯖꯤꯑꯣꯒ꯭ꯔꯥꯐꯤꯀꯦꯂꯤ ꯑꯃꯁꯨꯡ ꯄꯣꯂꯤꯇꯤꯀꯦꯂꯤ ꯈꯥꯏꯗꯣꯛꯅꯗꯨꯅ ꯂꯩꯔꯤꯕꯅꯤ꯫ ꯃꯔꯝ ꯑꯗꯨꯅ ꯀꯨꯀꯤꯒꯤ ꯑꯣꯏꯕ ꯁꯦꯄꯔꯦꯠ ꯌꯨꯅꯤꯌꯟ ꯇꯦꯔꯤꯇꯣꯔꯤ ꯑꯃ ꯃꯊꯧ ꯇꯥꯔꯤ꯫ ꯃꯈꯣꯏꯒꯤ ꯄꯣꯂꯤꯇꯤꯀꯦꯜ ꯑꯦꯟ ꯑꯦꯗꯃꯤꯅꯤꯁꯇ꯭ꯔꯦꯇꯤꯚ ꯗꯤꯃꯥꯟ ꯑꯗꯨꯒꯤ ꯃꯇꯥꯡꯗ ꯆꯞ ꯆꯥꯕ ꯊꯥꯖꯕ ꯑꯃ ꯄꯤꯗ꯭ꯔꯤ ꯐꯥꯎꯕ ꯍꯧꯖꯤꯛ BJPꯅ ꯄꯥꯏꯈꯠꯂꯤꯕ ꯊꯧꯔꯥꯡ ꯑꯗꯨ ꯑꯌꯥꯕ ꯄꯤꯕꯗ ꯈꯨꯗꯣꯡꯆꯥꯗꯕ ꯂꯩꯒꯅꯤ ꯍꯥꯏꯔꯤ꯫ ꯀꯨꯀꯤ-ꯖꯣ ꯐꯨꯔꯨꯞꯀꯤ ꯃꯅꯨꯡꯗ ꯂꯩꯕ MLA ꯈꯔꯗꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯗꯨ ꯐꯣꯡꯅ ꯁꯧꯒꯠꯂꯤ꯫ ꯑꯁꯤꯒꯨꯝꯕ ꯐꯤꯕꯝ ꯑꯁꯤꯗ ꯇꯪꯗꯨ ꯂꯩꯇꯥꯕ ꯅꯠꯇ꯭ꯔꯒ ꯂꯩꯉꯥꯛ ꯑꯃ ꯁꯦꯝꯕ ꯍꯥꯏꯕꯗꯨ ꯑꯆꯧꯕ ꯋꯥꯍꯪ ꯑꯃꯗꯤ ꯑꯣꯏꯔꯤ꯫ ꯁꯦꯟꯇ꯭ꯔꯦꯜ ꯒꯚꯔꯟꯃꯦꯟꯠꯇꯒꯤ ꯐꯪꯕ ꯄꯥꯎꯒꯤ ꯃꯇꯨꯡ ꯏꯟꯅꯗꯤ ꯃꯅꯤꯄꯨꯔꯒꯤ ꯃꯅꯨꯡꯗ ꯑꯅꯤꯁꯨꯕ ꯑꯣꯇꯣꯅꯣꯃꯁ ꯑꯃ ꯂꯩꯍꯟꯕꯒꯤ ꯂꯝꯕꯤ ꯂꯩꯇꯦ ꯍꯥꯏꯔꯤ꯫ ꯁꯦꯟꯇꯔꯅ ꯍꯧꯖꯤꯛ ꯋꯥꯔꯤ ꯁꯥꯟꯅꯗꯨꯅ ꯌꯥꯅꯕ ꯑꯃ ꯄꯨꯔꯛꯅꯕ ꯍꯣꯠꯅꯔꯤ꯫ ꯀꯨꯀꯤ MLA ꯑꯃꯁꯨꯡ ꯑꯣꯔꯒꯅꯥꯏꯖꯦꯁꯟꯁꯤꯡ ꯑꯅꯧꯕ ꯃꯅꯤꯄꯨꯔꯒꯤ ꯂꯩꯉꯥꯛ ꯑꯃ ꯁꯦꯝꯕꯗ ꯁꯧꯒꯠꯀꯅꯤ ꯍꯥꯏꯕꯒꯤ ꯊꯥꯖꯕꯗꯤ ꯂꯩ ꯍꯥꯏꯔꯤ꯫ ꯂꯩꯉꯥꯛ ꯁꯦꯝꯕꯒꯤ ꯃꯇꯥꯡꯗ MLA ꯃꯁꯤꯡꯗ ꯌꯦꯡꯂꯨꯔꯕꯗꯤ ꯆꯞ ꯆꯥꯕ ꯃꯁꯤꯡ ꯂꯩ꯫ ꯑꯗꯨꯝ ꯑꯣꯏꯅꯃꯛ, ꯁꯤꯡꯅꯕ ꯑꯃ ꯑꯣꯏꯔꯤꯕꯅꯤꯅ ꯇꯪꯗꯨ ꯂꯩꯇꯥꯕ ꯍꯟꯖꯤꯟꯍꯟꯕ ꯑꯃꯁꯨꯡ ꯁꯣꯁꯤꯌꯣ ꯄꯣꯂꯤꯇꯤꯀꯦꯜꯒꯤ ꯂꯝꯕꯤ ꯌꯥꯅꯕ ꯑꯃꯠꯇ ꯂꯩꯇꯕ ꯑꯁꯤꯅꯤ꯫ ꯀꯨꯀꯤ ꯐꯨꯔꯨꯞꯀꯤ ꯑꯣꯏꯅꯗꯤ ꯑꯦꯗꯃꯤꯅꯤꯁꯇ꯭ꯔꯦꯇꯤꯚ ꯁꯣꯂꯨꯁꯟ ꯑꯃ ꯗꯤꯃꯥꯟ ꯇꯧꯔꯤ꯫ ꯃꯁꯤꯅ ꯑꯅꯧꯕ ꯂꯩꯉꯥꯛ ꯁꯦꯝꯕꯗ ꯑꯆꯧꯕ ꯁꯤꯡꯅꯕ ꯑꯃ ꯑꯣꯏꯔꯤ꯫ ꯑꯗꯨꯕꯨ ꯍꯪꯅꯤꯡꯉꯥꯏ ꯑꯣꯏꯔꯤꯕ ꯋꯥꯍꯪꯗꯤ ꯃꯅꯤꯄꯨꯔꯗ ꯑꯅꯧꯕ ꯂꯩꯉꯥꯛ ꯑꯃ ꯖꯅꯋꯥꯔꯤ ꯃꯅꯨꯡꯗ ꯂꯥꯛꯀꯗ꯭ꯔꯥ ꯅꯠꯇ꯭ꯔꯒ ꯄ꯭ꯔꯁꯤꯗꯦꯟꯠ ꯔꯨꯜ ꯃꯈꯥ ꯇꯥꯅ ꯂꯩꯈꯤꯒꯗ꯭ꯔꯥ ꯍꯥꯏꯕꯁꯤꯅꯤ꯫ PMGSYꯒꯤ ꯊꯕꯛ ꯁꯨꯕꯗ ꯁꯤꯖꯤꯟꯅꯔꯤꯕ ꯀ꯭ꯔꯣꯔ 80 ꯔꯣꯝꯒꯤ ꯃꯦꯁꯤꯅꯔꯤ ꯃꯥꯡ ꯇꯥꯛꯈ꯭ꯔꯦ꯫ ꯃꯅꯤꯄꯨꯔꯗ ꯊꯣꯛꯂꯛꯈꯤꯕ ꯀꯥꯡꯂꯨꯞꯀꯤ ꯏꯔꯥꯡꯅ ꯀꯟꯇ꯭ꯔꯦꯛꯇꯔꯁꯤꯡꯅ ꯄ꯭ꯔꯙꯥꯟ ꯃꯟꯇ꯭ꯔꯤ ꯒ꯭ꯔꯥꯝ ꯁꯔꯛ ꯌꯣꯖꯅꯥ, PMGSYꯒꯤ ꯂꯝꯕꯤ ꯁꯦꯝꯕꯗ ꯁꯤꯖꯤꯟꯅꯔꯤꯕ ꯍꯦꯚꯤ ꯃꯦꯁꯤꯅꯔꯤ ꯏꯀ꯭ꯋꯤꯞꯃꯦꯟꯠ 400 ꯍꯦꯟꯅ ꯃꯥꯡꯈ꯭ꯔꯦ ꯍꯥꯏꯅ Manipur State Rural Road Development Agencyꯒꯤ chief engineer Kh ꯇꯦꯝꯕꯅ ꯐꯣꯡꯗꯣꯛꯈ꯭ꯔꯦ꯫ PMGSYꯒꯤ ꯁꯤꯜꯚꯔ ꯖꯨꯕꯤꯂꯤ ꯊꯧꯔꯝꯒꯤ ꯅꯥꯀꯣꯏꯅꯅ ꯄꯥꯎꯃꯤꯁꯤꯡꯗ ꯃꯍꯥꯛꯅ ꯍꯥꯏꯈꯤ, ꯍꯧꯖꯤꯛ ꯐꯥꯎꯕꯗ ꯂꯝꯕꯤ ꯁꯦꯝꯕꯗ ꯁꯤꯖꯤꯟꯅꯒꯗꯕ ꯃꯦꯆꯤꯅꯔꯤ 423 ꯃꯥꯡꯈ꯭ꯔꯕꯁꯨ, ꯃꯔꯤ ꯂꯩꯅꯕ ꯀꯟꯇ꯭ꯔꯦꯛꯇꯔꯁꯤꯡꯗ ꯃꯇꯤꯛ ꯆꯥꯕ ꯀꯝꯄꯦꯟꯁꯦꯁꯟ ꯐꯪꯍꯟꯕ ꯉꯝꯗ꯭ꯔꯤ꯫ ꯃꯥꯡꯈ꯭ꯔꯤꯕ ꯄꯣꯠꯂꯝꯁꯤꯡ ꯑꯗꯨ ꯆꯥꯎꯔꯥꯛꯅ ꯂꯨꯄꯥ ꯀ꯭ꯔꯣꯔ 80 ꯔꯣꯝꯒꯤ ꯑꯣꯏꯒꯅꯤ꯫ ꯀꯨꯝꯖꯥ ꯁꯣꯛ 2000ꯒꯤ ꯗꯤꯁꯦꯝꯕꯔ ꯊꯥꯗꯒꯤ ꯃꯅꯤꯄꯨꯔꯗ PMGSYꯒꯤ ꯆꯠꯅꯍꯜꯂꯝꯕꯒꯤ ꯃꯇꯥꯡꯗ ꯆꯤꯐ ꯏꯟꯖꯤꯅꯤꯌꯔꯅ ꯍꯥꯏꯈꯤ, ꯍꯧꯖꯤꯛ ꯐꯥꯎꯕꯗ ꯑꯄꯨꯟꯕ ꯊꯕꯛꯀꯤ ꯆꯥꯗ 95 ꯂꯣꯏꯁꯤꯟꯕ ꯉꯝꯂꯦ꯫ ꯂꯨꯄꯥ ꯀ꯭ꯔꯣꯔ 4,780 ꯁꯥꯡꯕ ꯂꯝꯕꯤ ꯊꯣꯡ ꯁꯦꯝꯕꯒꯤ ꯊꯕꯛ 1,931 ꯃꯄꯨꯡ ꯐꯥꯅ ꯂꯣꯏꯁꯤꯟꯈ꯭ꯔꯦ꯫ ꯀꯨꯝꯖꯥ ꯁꯣꯛ 2021 ꯐꯥꯎꯕꯗ ꯄꯥꯏꯈꯠꯈꯤꯕ PMGSYꯒꯤ ꯑꯍꯥꯟꯕ ꯐꯦꯖꯇ ꯊꯕꯛ ꯑꯌꯥꯝꯕ ꯃꯄꯨꯡ ꯐꯥꯅ ꯂꯣꯏꯁꯤꯟꯈꯤꯕꯅꯤ꯫ ꯂꯩꯕꯥꯛꯀꯤ ꯃꯐꯝ ꯁꯤꯟꯕ ꯊꯨꯡꯅ ꯄꯥꯏꯈꯠꯂꯛꯂꯤꯕ ꯂꯥꯏꯔꯕ ꯀꯣꯛꯍꯟꯅꯕ ꯊꯧꯔꯥꯡꯒꯤ ꯁꯔꯨꯛ ꯑꯃ ꯑꯣꯏꯅ ꯀꯨꯝꯖꯥ ꯁꯣꯛ 2011ꯒꯤ ꯁꯦꯟꯁꯁꯇ ꯌꯨꯝꯐꯝ ꯑꯣꯏꯔꯒ ꯃꯤꯑꯣꯏ ꯌꯥꯝꯗ꯭ꯔꯕꯗ 250 ꯔꯣꯝ ꯈꯨꯟꯗꯥꯕ ꯈꯨꯡꯒꯪꯒꯤ ꯂꯝꯕꯤ ꯊꯣꯡ ꯃꯇꯤꯛ ꯆꯥꯅ ꯂꯩꯇ꯭ꯔꯤꯕ ꯃꯐꯝꯁꯤꯡꯗ ꯂꯝꯕꯤ ꯁꯦꯝꯅꯅꯕ ꯊꯧꯔꯥꯡ ꯂꯧꯈꯠꯇꯨꯅ ꯂꯥꯛꯈꯤꯕꯅꯤ꯫ ꯄꯨꯌꯥ ꯍꯨꯔꯥ ꯂꯣꯅꯥꯗ ꯂꯥꯏꯔꯤꯛ ꯑꯣꯏꯅ ꯄꯨꯊꯣꯛꯄꯁꯤꯡ ꯂꯣꯒꯤ ꯑꯣꯏꯕ ꯆꯞ ꯆꯥꯕ ꯑꯦꯛꯁꯟ ꯂꯧꯈꯠꯂꯒꯅꯤ, LSTB꯫ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯄ꯭ꯔꯣꯄꯔꯇꯤ ꯑꯣꯏꯅ ꯈꯣꯝꯖꯤꯜꯂꯒ ꯊꯝꯕ ꯄꯨꯌꯥꯁꯤꯡꯕꯨ ꯍꯨꯔꯥ ꯂꯣꯅꯥꯗ ꯃꯤꯌꯥꯝꯗ ꯅꯝꯊꯥꯛ ꯇꯧꯗꯨꯅ ꯂꯣꯟꯅ ꯂꯥꯏꯔꯤꯛ ꯑꯣꯏꯅ ꯄꯨꯊꯣꯛꯄꯁꯤꯡꯒꯤ ꯃꯊꯛꯇ ꯂꯣꯒꯤ ꯃꯇꯦꯡ ꯌꯥꯎꯅ ꯆꯞ ꯆꯥꯅ ꯊꯕꯛ ꯂꯧꯈꯠꯀꯗꯧꯔꯤ꯫ ꯊꯥ ꯑꯁꯤꯒꯤ 26ꯇ LSTBꯅ ꯈꯣꯝꯖꯤꯟꯗꯨꯅ ꯊꯝꯕ ꯇꯣꯉꯥꯟ ꯇꯣꯉꯥꯟꯕ ꯄꯨꯌꯥꯁꯤꯡ ꯍꯥꯞꯇꯨꯅ ꯄꯨꯌꯥ ꯗꯤ ꯁꯦꯀ꯭ꯔꯦꯗꯦꯠ ꯕꯨꯛ ꯍꯥꯏꯅ ꯃꯤꯡꯊꯣꯟꯗꯨꯅ ꯐꯣꯡꯈꯤꯕ ꯂꯥꯏꯔꯤꯛ ꯑꯗꯨꯒꯤ ꯀꯣꯄꯤꯁꯤꯡ ꯂꯥꯛꯂꯤꯕ ꯇꯥꯡ 29 ꯐꯥꯎꯕꯗ LSTBꯗ ꯄꯤꯁꯤꯜꯂꯛꯀꯗꯕꯅꯤ ꯑꯃꯗꯤ ꯗꯨꯀꯥꯟꯁꯤꯡꯗ ꯌꯣꯟꯕꯁꯨ ꯂꯦꯞꯀꯗꯕꯅꯤ꯫ ꯂꯣꯏꯅꯅ ꯗꯨꯀꯥꯟꯁꯤꯡꯗ ꯌꯣꯜꯂꯤꯕ꯭ꯔꯥ ꯍꯥꯏꯕꯗꯨ ꯕꯣꯔꯗꯀꯤ ꯏꯝꯄ꯭ꯂꯣꯌꯤꯁꯤꯡꯅ ꯗ꯭ꯔꯥꯏꯚ ꯆꯠꯊꯕ ꯍꯧꯔꯒꯅꯤ ꯍꯥꯏꯅ LSTBꯒꯤ ꯃꯥꯏꯀꯩꯗꯒꯤ ꯑꯀꯟꯕ ꯋꯥꯐꯝ ꯊꯝꯂꯛꯂꯤ꯫ ꯕꯣꯔꯗꯀꯤ ꯚꯥꯏꯁ ꯄ꯭ꯔꯁꯤꯗꯦꯟꯠ ꯗꯤꯄ꯭ꯌꯨꯇꯤ ꯁꯦꯟꯖꯝ ꯑꯦꯂꯥꯏꯁ ꯋꯥꯈꯜ ꯂꯝꯖꯤꯡꯕꯅ ꯍꯥꯏ, LSTB ꯑꯁꯤ ꯃꯤꯑꯣꯏ ꯈꯔꯅ ꯄꯨꯟꯁꯤꯟꯗꯨꯅ ꯏꯆꯝ ꯆꯝꯅ ꯁꯦꯝꯈꯤꯕ ꯅꯠꯇꯦ, ꯃꯁꯤ ꯂꯩꯉꯥꯛꯅ ꯑꯦꯁꯦꯝꯕ꯭ꯂꯤ ꯄꯥꯁ ꯇꯧꯗꯨꯅ ꯒꯦꯖꯦꯠ ꯑꯣꯏꯅ ꯄꯨꯊꯣꯛꯇꯨꯅ ꯁꯦꯝꯈꯤꯕꯅꯤ꯫ ꯕꯣꯔꯗ ꯑꯁꯤꯅ ꯁꯅꯥꯃꯍꯤ ꯇꯦꯝꯄꯜ ꯆꯥꯎꯈꯠꯅꯅꯕ ꯊꯕꯛ ꯊꯧꯔꯝ ꯀꯌꯥ ꯄꯥꯏꯈꯠꯄꯒꯤ ꯃꯅꯨꯡ ꯆꯟꯕ ꯑꯣꯏꯅ ꯄꯨꯌꯥ ꯀꯌꯥ ꯈꯣꯝꯖꯤꯟꯗꯨꯅ ꯂꯥꯏꯔꯤꯛ ꯑꯃ ꯑꯣꯏꯅ ꯐꯣꯡꯗꯣꯛꯇꯨꯅ ꯊꯝꯅꯅꯕ ꯍꯣꯠꯅꯗꯨꯅ ꯂꯥꯛꯂꯤ꯫ ꯄꯨꯌꯥ 2,000 ꯔꯣꯝ ꯍꯦꯟꯅ ꯈꯣꯝꯖꯤꯟꯗꯨꯅ ꯂꯥꯏꯔꯤꯛ ꯑꯣꯏꯅ ꯕꯦꯡꯒꯣꯂꯤ ꯃꯌꯦꯛꯇ ꯐꯣꯡꯅꯕꯒꯤꯗꯃꯛꯇ ꯀꯨꯝꯖꯥ ꯁꯣꯛ 2013ꯗ ꯃꯇꯝ ꯑꯗꯨꯒꯤ ꯕꯣꯔꯗ ꯃꯦꯝꯕꯔꯁꯤꯡꯅ ꯑꯦꯗꯤꯇꯣꯔꯤꯌꯦꯜ ꯕꯣꯔꯗ ꯑꯃ ꯁꯦꯝꯈꯤ꯫ ꯑꯗꯨꯕꯨ ꯁꯣꯛ 2014ꯗ ꯕꯣꯔꯗ ꯑꯗꯨꯒꯤ ꯃꯇꯝ ꯂꯣꯏꯈꯤꯗꯨꯅ ꯑꯦꯗꯤꯇꯣꯔꯤꯌꯦꯜ ꯕꯣꯔꯗꯁꯨ ꯂꯣꯏꯈꯤ꯫ ꯃꯗꯨꯒꯤ ꯃꯇꯨꯡ ꯏꯟꯅ ꯁꯣꯛ 2015ꯗ ꯑꯅꯧꯕ ꯕꯣꯔꯗꯀꯤ ꯃꯈꯥꯗ ꯂꯥꯏꯔꯤꯛ ꯑꯗꯨ ꯐꯣꯡꯅꯕꯒꯤꯗꯃꯛꯇ ꯊꯕꯛ ꯍꯧꯗꯨꯅ ꯊꯕꯛ ꯑꯗꯨꯒꯤ ꯄ꯭ꯔꯁꯤꯗꯦꯟꯠꯅ ꯌꯥꯅꯆꯦ ꯏꯅꯗꯨꯅ LSTBꯒꯤ ꯄ꯭ꯔꯣꯄꯔꯇꯤꯅꯤ ꯍꯥꯏꯅ ꯂꯣꯛꯂꯥꯕꯣꯡꯗ ꯂꯩꯕ ꯏꯕꯣꯌꯥꯏꯃ ꯄ꯭ꯔꯤꯟꯇꯔꯗ ꯈꯣꯝꯒꯠꯂꯒ ꯄꯨꯌꯥ 200 ꯔꯣꯝ ꯍꯦꯟꯕ ꯑꯗꯨ ꯁꯤꯟꯅꯈꯤ꯫ ꯑꯗꯨꯕꯨ ꯃꯇꯝ ꯑꯗꯨꯒꯤ ꯕꯣꯔꯗ ꯑꯗꯨꯅꯁꯨ ꯂꯥꯏꯔꯤꯛ ꯑꯗꯨ ꯐꯣꯡꯕ ꯉꯝꯈꯤꯗ꯭ꯔꯦ꯫ ꯑꯗꯨꯒꯤ ꯃꯇꯨꯡ ꯀꯨꯝꯖꯥ ꯁꯣꯛ 2015-16ꯇ ꯂꯥꯛꯈꯤꯕ ꯕꯣꯔꯗ ꯑꯗꯨꯅ ꯂꯥꯏꯔꯤꯛ ꯑꯗꯨ ꯑꯃꯨꯛ ꯐꯣꯡꯅꯕ ꯊꯕꯛ ꯑꯃ ꯄꯥꯏꯈꯠꯄ ꯍꯧꯔꯛꯈꯤ꯫ ꯑꯗꯨꯒꯤ ꯃꯇꯨꯡ ꯆꯠꯅ ꯏꯕꯣꯌꯥꯏꯃ ꯄ꯭ꯔꯤꯟꯇꯔꯗꯨ ꯆꯦ ꯀꯌꯥ ꯏꯈꯤ꯫ ꯂꯥꯏꯕꯛ ꯊꯤꯕꯗꯤ ꯃꯃꯥꯡꯗ ꯂꯩꯔꯝꯕ ꯕꯣꯔꯗ ꯑꯗꯨ ꯄ꯭ꯔꯤꯟꯇꯔ ꯑꯗꯨꯒ ꯃꯥꯟꯅꯗꯨꯅ ꯂꯥꯏꯔꯤꯛ ꯑꯗꯨ ꯃꯈꯣꯏꯅ ꯐꯣꯡꯅꯅꯕ ꯍꯣꯠꯅꯗꯨꯅ ꯂꯥꯛꯈꯤ꯫ ꯃꯗꯨꯗꯒꯤ ꯄ꯭ꯔꯤꯟꯇꯔꯅ ꯁꯤꯟꯅꯈꯤꯕ ꯂꯥꯏꯔꯤꯛꯁꯤꯡ ꯑꯗꯨ ꯄꯤꯈꯠꯂꯛꯅꯕ ꯆꯦ ꯀꯌꯥꯔꯛ ꯏꯈꯤ, ꯑꯗꯨꯕꯨ ꯊꯕꯛꯇ ꯑꯣꯟꯊꯣꯛꯈꯤꯗꯦ꯫ ꯏꯀꯨꯏ ꯀꯨꯏꯗꯅ ꯊꯥ ꯑꯁꯤꯒꯤ 22ꯗꯁꯨ ꯄꯩꯁꯥꯁꯤꯡ ꯑꯗꯨ ꯄꯤꯈꯠꯂꯛꯅꯕ ꯆꯦ ꯏꯈꯤ꯫ ꯍꯦꯟꯅ ꯂꯥꯏꯕꯛ ꯊꯤꯕꯗꯤ ꯆꯍꯤ ꯀꯌꯥ ꯌꯦꯠꯅꯗꯨꯅ ꯂꯥꯛꯂꯤꯕ ꯂꯥꯏꯔꯤꯛ ꯑꯗꯨ ꯊꯥ ꯑꯁꯤꯒꯤ 26ꯗ ꯄ꯭ꯔꯤꯟꯇꯔ ꯑꯃꯗꯤ ꯃꯤꯑꯣꯏ ꯈꯔꯒ ꯃꯥꯟꯅꯗꯨꯅ ꯐꯣꯡꯈ꯭ꯔꯦ꯫ ꯐꯣꯡꯂꯤꯕ ꯂꯥꯏꯔꯤꯛ ꯑꯗꯨ ꯂꯩꯕꯥꯛꯀꯤ ꯀꯥꯟꯅꯒꯗꯕ ꯑꯃꯗꯤ ꯃꯤꯌꯥꯝꯒꯤ ꯑꯣꯏꯔꯕꯁꯨ ꯍꯨꯔꯥꯟꯗꯨꯅ ꯐꯣꯡꯈꯤꯕ ꯈꯛꯇ ꯅꯠꯇꯅ LSTVꯒ ꯃꯔꯤ ꯑꯃꯠꯇꯁꯨ ꯂꯩꯅꯗꯅ ꯕꯣꯔꯗꯀꯤ ꯃꯤꯡ ꯁꯤꯖꯤꯟꯅꯔꯝꯂꯦ꯫ ꯍꯥꯏꯔꯤꯕ ꯊꯧꯑꯣꯡ ꯑꯁꯤ ꯂꯣꯟꯅ ꯆꯥꯗꯕ ꯑꯃꯅꯤ꯫ ꯃꯔꯝ ꯑꯗꯨꯅ ꯂꯥꯏꯔꯤꯛ ꯑꯗꯨꯕꯨ ꯐꯣꯡꯂꯤꯕ ꯃꯤꯑꯣꯏꯁꯤꯡꯅ ꯂꯥꯏꯔꯤꯛ ꯑꯗꯨ ꯌꯣꯟꯕ ꯂꯦꯞꯀꯗꯕꯅꯤ ꯑꯃꯗꯤ ꯊꯥ ꯑꯁꯤꯒꯤ 20 ꯐꯥꯎꯕꯗ ꯀꯣꯄꯤ ꯈꯨꯗꯤꯡꯃꯛ ꯕꯣꯔꯗꯇ ꯄꯤꯈꯠꯂꯛꯀꯗꯕꯅꯤ, ꯗꯨꯀꯥꯟꯁꯤꯡꯗꯁꯨ ꯌꯣꯟꯕ ꯂꯦꯞꯀꯗꯕꯅꯤ ꯍꯥꯏꯅ ꯕꯣꯔꯗꯀꯤ ꯄꯤꯕ ꯂꯣꯏꯁꯪ ꯑꯃꯗꯤ ꯅꯤꯉꯣꯜ ꯂꯣꯏꯁꯪꯅ ꯂꯥꯏꯔꯤꯛ ꯗꯨꯀꯥꯟꯁꯤꯡꯗ ꯌꯦꯡꯁꯤꯟꯕ ꯂꯥꯛꯄꯗ ꯌꯣꯜꯂꯝꯕ ꯊꯣꯛꯂꯕꯗꯤ ꯈꯨꯗꯤꯡꯃꯛ ꯐꯥꯒꯠꯀꯅꯤ ꯍꯥꯏꯅꯁꯨ ꯄꯥꯎꯆꯦ ꯑꯁꯤꯅ ꯆꯦꯛꯁꯤꯟꯋꯥ ꯊꯝꯂꯛꯂꯤ꯫ ꯄꯥꯎꯒꯤ ꯃꯤꯐꯝ ꯑꯗꯨꯗ ꯁꯔꯨꯛ ꯌꯥꯈꯤꯕ LSTVꯒꯤ ꯃꯦꯝꯕꯔ ꯁꯦꯀ꯭ꯔꯦꯇꯔꯤ ꯍꯩꯁꯅꯥꯝ ꯁꯤꯕꯗꯠꯇ ꯂꯨꯋꯥꯡꯅ ꯍꯥꯏ, ꯂꯥꯏꯔꯤꯛ ꯐꯣꯡꯂꯤꯕ ꯑꯃꯗꯤ ꯍꯧꯖꯤꯛ ꯊꯣꯛꯂꯤꯕ ꯑꯁꯤ ꯏꯁꯨ ꯑꯅꯤꯅꯤ꯫ ꯂꯥꯏꯔꯤꯛ ꯑꯗꯨꯗ ꯌꯥꯎꯔꯤꯕ ꯀꯟꯇꯦꯟꯠ ꯈꯨꯗꯤꯡꯃꯛ ꯃꯤꯑꯣꯏ ꯑꯃꯠꯇꯒꯤ ꯅꯠꯇꯦ, ꯕꯣꯔꯗ ꯑꯁꯤꯒꯤꯅꯤ, ꯃꯤꯌꯥꯝꯒꯤꯅꯤ꯫